ꯃꯌꯥꯝꯒꯤ ꯃꯐꯝꯗ ꯑꯁꯦꯡꯕ ꯊꯣꯛꯈꯤꯕ ꯑꯇꯦꯟꯕ ꯋꯥꯔꯤ ꯑꯅꯤꯈꯛ ꯄꯨꯗꯨꯅ ꯂꯥꯛꯆꯔꯤ꯫ ꯑꯍꯥꯟꯕꯒꯤ ꯋꯥꯔꯤ ꯑꯁꯤꯒꯤ ꯃꯃꯤꯡ ꯂꯣꯛꯇ꯭ꯔꯥꯎꯕꯤ ꯊꯦꯡꯅꯕ꯫ ꯋꯥꯔꯤ ꯑꯁꯤ ꯑꯩꯒꯤ ꯀꯃꯦꯟꯇ ꯖꯦꯝꯁ ꯂꯥꯏꯁ꯭ꯔꯝꯅ ꯊꯥꯕꯤꯔꯛꯄ ꯋꯥꯔꯤꯅꯤ꯫ ꯋꯥꯔꯤ ꯑꯁꯤ ꯑꯩꯅ ꯃꯌꯥꯝꯗ ꯑꯃꯨꯛ ꯍꯟꯅ ꯄꯥꯊꯣꯛꯆꯔꯤ꯫ ꯅꯣꯡꯃ ꯑꯩꯒ ꯑꯩꯒꯤ ꯕ꯭ꯔꯗꯔ ꯑꯃꯒ ꯑꯁꯪꯕ ꯃꯇꯝꯗ ꯍꯩꯇ꯭ꯔꯣꯏ ꯍꯥꯏꯕꯗꯤ ꯕꯣꯔꯣꯏ ꯆꯥꯕ ꯁꯥꯏꯀꯜꯗ ꯇꯣꯏꯅ ꯑꯗꯨꯝ ꯆꯠꯂꯤ꯫ ꯑꯍꯜ ꯂꯃꯟꯅ ꯍꯥꯏꯅꯕ ꯑꯃ ꯂꯩ, ꯑꯁꯨꯛꯄ ꯂꯝꯍꯥꯡ ꯇꯨꯝꯍꯥꯡꯗ ꯆꯠꯂꯕꯗꯤ ꯏꯁꯥꯒꯤ ꯍꯛꯀꯤ ꯏꯁꯤꯡ ꯃꯥꯏꯗ ꯇꯩꯁꯤꯜꯂꯨ, ꯑꯗꯨ ꯑꯣꯏꯔꯕꯗꯤ ꯐꯠꯇꯕ ꯂꯥꯏ ꯇꯤꯟꯗꯒꯤ ꯈꯔꯗ ꯑꯣꯏꯔꯕꯁꯨ ꯀꯟꯊꯣꯛꯏ ꯍꯥꯏ꯫ ꯃꯔꯝ ꯑꯁꯤꯅ ꯑꯅꯝꯕ ꯃꯇꯝꯗ ꯑꯗꯨꯝ ꯇꯩꯁꯤꯜꯂꯤ꯫ ꯑꯗꯨꯕꯨ ꯅꯨꯃꯤꯠ ꯑꯗꯨꯗꯤ ꯀꯥꯎꯊꯣꯛꯄꯗꯒꯤ ꯇꯩꯁꯤꯜꯍꯧꯗ꯭ꯔꯦ꯫ ꯑꯗꯨꯕꯨ ꯑꯩꯈꯣꯏ ꯍꯩꯇ꯭ꯔꯣꯏ ꯍꯧꯐꯝ ꯑꯗꯣ ꯌꯧꯔꯛꯇꯨꯅ ꯍꯩꯇ꯭ꯔꯣꯏ ꯍꯧꯐꯝ ꯑꯗꯣꯝ ꯇꯝꯅ ꯑꯁꯨꯝ ꯆꯪꯁꯤꯜꯂꯤ꯫ ꯍꯩꯇ꯭ꯔꯣꯏ ꯄꯥꯝꯕꯤ ꯑꯗꯨꯁꯨ ꯋꯥꯡ ꯆꯥꯎꯏ, ꯑꯗꯨꯒ ꯌꯥꯝ ꯃꯅꯨꯡ ꯍꯟꯖꯤꯟꯅꯁꯨ ꯍꯧꯏ꯫ ꯑꯩꯒ ꯕ꯭ꯔꯗꯔ ꯑꯗꯨꯒ ꯏꯕꯥꯅꯤꯃꯛ ꯍꯩꯇ꯭ꯔꯣꯏ ꯑꯗꯨꯗ ꯀꯥꯔꯒ ꯑꯃꯨꯟꯕ ꯆꯥꯏ꯫ ꯇꯥꯟꯖꯥ ꯑꯗꯨꯗ ꯑꯩꯈꯣꯏꯅ ꯀꯥꯔꯤꯕ ꯑꯗꯨꯒꯤ ꯃꯇꯣꯟꯗ ꯅꯨꯄꯤ ꯑꯃꯁꯨ ꯐꯝꯂꯒ ꯂꯩꯔꯝꯕꯗꯣ ꯎꯔꯛꯈꯤ꯫ ꯃꯗꯨ ꯎꯕꯗ ꯑꯩꯒ ꯂꯥꯛꯃꯤꯟꯅꯔꯤꯕ ꯏꯌꯥꯝꯕ ꯑꯗꯨꯗꯤ ꯈꯪꯗꯨꯅ ꯎꯊꯛꯇꯒꯤ ꯇꯥꯈ꯭ꯔꯦ꯫ ꯃꯗꯨꯗ ꯃꯍꯥꯛꯅ ꯅꯥꯕꯗꯒꯤ ꯀꯞꯄꯒ ꯂꯥꯎꯕꯒ ꯇꯧꯔꯛꯏ꯫ ꯃꯍꯥꯛꯅ ꯑꯗꯨꯝꯅ ꯀꯞꯄꯒ ꯂꯥꯎꯕꯒ ꯇꯧꯕ ꯑꯗꯨꯗ ꯃꯅꯥꯛ ꯅꯛꯄꯗ ꯁꯖꯥꯟꯒꯤ ꯁꯪ ꯑꯃ ꯂꯩ꯫ ꯃꯗꯨꯗ ꯂꯩꯔꯝꯕ ꯃꯈꯣꯏ ꯃꯤꯑꯣꯏ ꯑꯅꯤ ꯑꯍꯨꯝ ꯑꯩꯈꯣꯏꯅ ꯂꯥꯎꯕꯒꯤ ꯈꯣꯟꯖꯦꯜ ꯑꯗꯨ ꯇꯥꯔꯗꯨꯅ ꯑꯩꯈꯣꯏꯒꯤ ꯃꯥꯏꯀꯩ ꯇꯝꯅ ꯂꯥꯛꯈꯤ꯫ ꯑꯗꯨꯒ ꯉꯁꯥꯏꯒꯤ ꯎꯊꯛꯇ ꯇꯣꯡꯗꯨꯅ ꯂꯩꯕ ꯅꯨꯄꯤ ꯑꯗꯣ ꯇꯞꯅ ꯇꯞꯅ ꯀꯨꯝꯊꯔꯛꯏ꯫ ꯃꯈꯣꯡ ꯃꯈꯨꯠ ꯑꯣꯏꯅ ꯇꯩꯅꯅ ꯄꯥꯟꯕꯅꯤꯅ ꯊꯨꯅ ꯌꯥꯡꯅ ꯎ ꯀꯥꯕ ꯀꯨꯝꯕ ꯉꯝꯗꯕ ꯖꯥꯠꯅꯤ꯫ ꯑꯗꯨꯒ ꯌꯦꯡꯕꯗꯁꯨ ꯌꯥꯝꯅ ꯃꯌꯥꯡ ꯀꯪꯉꯤ, ꯁꯔꯨꯗ ꯎꯟꯁꯥꯅ ꯀꯨꯞꯄꯅꯤ꯫ ꯃꯇꯝ ꯑꯗꯨꯗꯗꯤ ꯃꯗꯨꯒꯤ ꯖꯤꯕ ꯑꯗꯨꯒꯤ ꯃꯃꯤꯡ ꯈꯪꯗꯦ, ꯑꯗꯨꯕꯨ ꯀꯣꯟꯅꯗꯤ ꯂꯣꯛꯇ꯭ꯔꯥꯎꯕꯤꯅꯤ ꯍꯥꯏꯕ ꯁꯖꯥꯟ ꯀꯥꯡꯕꯨ ꯑꯗꯨꯅ ꯍꯥꯏꯕꯗꯒꯤ ꯈꯪꯂꯛꯈꯤ꯫ ꯎꯆꯤꯟ ꯅꯥꯆꯤꯟꯅ ꯑꯩꯁꯨ ꯎꯗꯒꯤ ꯀꯨꯝꯊꯅꯕ ꯀꯟꯅ ꯍꯣꯠꯅꯈꯤ, ꯑꯗꯨꯕꯨ ꯀꯤꯃꯟꯈꯤꯕꯅ ꯑꯩ ꯃꯁꯤ ꯂꯦꯡꯕ ꯉꯝꯈꯤꯗ꯭ꯔꯦ꯫ ꯑꯗꯨꯕꯨ ꯑꯩ ꯈꯖꯤꯛꯇꯪꯗꯤ ꯅꯝꯗꯅ ꯀꯨꯝꯊꯔꯛꯏ꯫ ꯑꯁꯨꯝꯅ ꯀꯨꯝꯊꯔꯛꯄꯗ ꯑꯩꯅ ꯂꯩꯔꯝꯕ ꯃꯐꯝ ꯑꯗꯨꯗꯒꯤ ꯈꯔ ꯃꯈꯩ ꯀꯨꯝꯊꯔꯛꯂꯦ꯫ ꯂꯣꯛꯇ꯭ꯔꯥꯎꯕꯤ ꯑꯗꯨꯗꯤ ꯑꯩꯒꯤ ꯍꯥꯟꯅ ꯂꯩꯔꯝꯕ ꯃꯐꯝ ꯑꯗꯨ ꯌꯧꯔꯛꯀꯗꯕ ꯐꯨꯠ 4 ꯉꯥꯏꯁꯤꯜꯂꯛꯂꯤ꯫ ꯅꯥꯀꯟ ꯑꯃꯔꯣꯝꯗꯅ ꯑꯩꯒ ꯂꯥꯛꯃꯤꯟꯅꯔꯤꯕ ꯎꯗꯒꯤ ꯇꯥꯈꯤꯕ ꯕ꯭ꯔꯗꯔ ꯑꯗꯣ ꯃꯔꯥꯏꯕꯛ ꯐꯕ ꯍꯥꯏꯒꯗ꯭ꯔꯥ, ꯍꯩꯇ꯭ꯔꯣꯏꯒꯤ ꯃꯁꯥ ꯃꯔꯛꯇ ꯇꯥꯁꯟꯕꯗꯒꯤ ꯈꯔ ꯈꯣꯠꯄ ꯅꯠꯇꯅ ꯁꯔꯨ ꯑꯇꯦꯛ ꯑꯀꯥꯏꯗꯤ ꯌꯥꯍꯧꯗ꯭ꯔꯦ꯫ ꯃꯥꯅ "ꯀꯅꯥ ꯂꯩꯒꯦ, ꯀꯅꯥ ꯂꯩꯒꯦ, ꯑꯝꯇ ꯀꯟꯕꯤꯌꯣ" ꯍꯥꯏꯅ ꯀꯟꯅ ꯂꯦꯞꯇꯅ ꯂꯥꯎꯔꯤ꯫ ꯃꯥꯅ ꯂꯦꯞꯇꯅ ꯂꯥꯎꯕꯗꯒꯤ ꯁꯖꯥꯟ ꯀꯥꯡꯕꯨ ꯑꯗꯨꯁꯨ ꯇꯥꯔꯗꯨꯅ ꯁꯠ ꯌꯧꯁꯤꯜꯂꯛꯄꯒ ꯊꯦꯡꯅꯈꯤ꯫ ꯑꯗꯨꯒ ꯃꯈꯣꯏ ꯑꯃꯅ ꯑꯩꯒꯤ ꯕ꯭ꯔꯗꯔꯗꯨ ꯁꯦꯟꯅꯕꯤꯔꯦ꯫ ꯃꯈꯣꯏ ꯑꯅꯤꯗꯨꯅ ꯅꯥꯎꯔꯤꯅ ꯂꯣꯛꯇ꯭ꯔꯥꯎꯕꯤ ꯑꯗꯨꯗ ꯂꯦꯞꯇꯅ ꯀꯥꯞꯁꯤꯜꯂꯤ꯫ ꯃꯗꯨꯗꯒꯤ ꯑꯩꯁꯨ ꯀꯨꯝꯊꯔꯛꯂꯤ꯫ ꯑꯗꯨꯒ ꯃꯈꯣꯏꯒꯤ ꯁꯪꯂꯦꯟ ꯑꯗꯨꯗ ꯆꯠꯂꯒ ꯉꯥꯏꯍꯥꯛ ꯑꯋꯥ ꯅꯨꯡꯉꯥꯏ ꯋꯥꯔꯤ ꯁꯥꯅꯩ꯫ ꯂꯣꯛꯇ꯭ꯔꯥꯎꯕꯤ ꯑꯗꯨꯗꯤ ꯃꯐꯝ ꯑꯗꯨ ꯊꯥꯗꯣꯛꯂꯝꯂꯒ ꯑꯗꯨꯝ ꯆꯠꯈ꯭ꯔꯦ꯫ ꯅꯥꯎꯔꯤꯅ 5-6ꯔꯛ ꯀꯥꯞꯄꯗꯨꯗ ꯑꯗꯨꯃꯛ ꯆꯦꯟꯈ꯭ꯔꯦ꯫ ꯃꯈꯣꯏꯁꯤ ꯁꯥ ꯃꯈꯜ ꯑꯃꯅꯤ, ꯕꯨꯠ ꯄ꯭ꯔꯦꯠ ꯅꯠꯇꯦ ꯍꯥꯏꯕ ꯑꯩ ꯅꯨꯃꯤꯠ ꯑꯗꯨꯗꯒꯤ ꯃꯌꯦꯛ ꯁꯦꯡꯅ ꯈꯪꯈꯤ꯫ ꯑꯍꯥꯟꯕꯒꯤ ꯋꯥꯔꯤ ꯑꯁꯤ ꯃꯇꯥꯡ ꯑꯁꯤꯗ ꯂꯣꯏꯖꯔꯤ꯫ ꯃꯊꯪꯒꯤ ꯑꯅꯤꯁꯨꯕ ꯋꯥꯔꯤ ꯑꯁꯤ ꯑꯃꯨꯛ ꯃꯌꯥꯝ ꯄꯨꯟꯅ ꯇꯥꯃꯤꯟꯅꯁꯤ꯫ ꯅꯨꯃꯤꯠꯇꯨ ꯐꯦꯕ꯭ꯔꯨꯋꯥꯔꯤ ꯇꯥꯡ 13ꯅꯤ꯫ ꯅꯨꯃꯤꯠꯇꯨꯗ ꯑꯩꯒꯤ ꯕꯥꯔꯗꯦꯁꯨ ꯇꯥꯈꯤ꯫ ꯑꯗꯨꯕꯨ ꯑꯩ ꯕꯥꯔꯗꯦꯒꯤ ꯅꯨꯃꯤꯠ ꯑꯗꯣ ꯊꯋꯥꯏ ꯌꯥꯝꯅ ꯅꯨꯡꯉꯥꯏꯈꯤꯗꯦ꯫ ꯕꯥꯔꯗꯦ ꯂꯣꯏꯔꯕ ꯃꯇꯨꯡ ꯕꯥꯔꯗꯦ ꯌꯥꯎꯕ ꯂꯥꯛꯄ ꯏꯃꯥꯟꯅꯕꯤꯁꯤꯡꯗꯣ ꯂꯣꯏꯅ ꯍꯟꯅꯈ꯭ꯔꯦ꯫ ꯍꯧꯖꯤꯛ ꯂꯩꯍꯧꯔꯤꯕ ꯍꯥꯏꯕꯕꯨ ꯑꯩꯒ ꯏꯃꯥꯟꯅꯕꯤ ꯊꯣꯏꯕꯤ ꯀꯧꯕꯤ ꯑꯃꯒ ꯆꯟꯆꯟ ꯀꯧꯕꯤ ꯑꯃꯒ ꯑꯩꯈꯣꯏ 3 ꯈꯛꯇꯃꯛ ꯉꯥꯏꯔꯦ꯫ ꯅꯨꯃꯤꯠꯇꯨꯒꯤ ꯅꯨꯃꯤꯗꯥꯡꯗ ꯑꯩꯈꯣꯏ ꯆꯥꯛ ꯆꯥꯁꯤ ꯍꯥꯏꯗꯨꯅ ꯆꯥꯛ ꯆꯥꯈꯤ꯫ ꯆꯥꯛ ꯆꯥꯕ ꯂꯣꯏꯔꯕ ꯃꯇꯨꯡ ꯑꯩ ꯀꯔꯤ ꯃꯔꯝꯗꯒꯤꯅꯣ ꯈꯪꯗꯦ ꯌꯥꯝꯅ ꯀꯞꯅꯤꯡꯉꯤ ꯍꯥꯏꯗꯨꯅ ꯀꯞꯄ ꯍꯧꯔꯛꯈꯤ꯫ ꯉꯥꯏꯍꯥꯛ ꯂꯩꯕꯒ ꯑꯩꯁꯦ ꯂꯥꯏꯒꯤ ꯑꯣꯏꯕ ꯑꯃꯁꯨ ꯍꯥꯟꯅꯗꯒꯤ ꯇꯧꯔꯛꯏ, ꯑꯗꯨꯅ ꯅꯨꯃꯤꯠ ꯑꯗꯨꯗꯁꯨ ꯇꯧꯔꯛꯈꯤ꯫ ꯌꯥꯝꯅ ꯁꯥꯊꯤꯕ ꯑꯃꯒꯤ ꯃꯑꯣꯡꯗ ꯇꯧꯔꯛꯈꯤ꯫ ꯑꯩꯒꯤ ꯏꯇꯧ ꯑꯗꯨꯗ ꯊꯣꯏꯕꯤ ꯑꯃꯗꯤ ꯆꯟꯆꯟꯅ "ꯐꯔꯣ, ꯐꯔꯣ, ꯑꯩꯈꯣꯏ ꯌꯥꯝꯅ ꯀꯤꯔꯦ" ꯍꯥꯏꯅ ꯍꯥꯏꯈꯤ꯫ ꯑꯗꯨꯒ ꯃꯈꯣꯏ ꯑꯅꯤꯅ ꯑꯩꯕꯨ ꯐꯥꯅꯕꯁꯨ ꯇꯧꯈꯤ꯫ ꯉꯥꯏꯍꯥꯛ ꯂꯩꯔꯒ ꯑꯩ ꯈꯔ ꯐꯔꯛꯂꯦ꯫ ꯃꯗꯨꯗ ꯑꯩꯅ "ꯑꯩ ꯀꯩꯗꯧꯔꯒꯦ" ꯍꯥꯏꯅ ꯍꯪꯉꯤ꯫ ꯃꯗꯨꯗ ꯃꯈꯣꯏ ꯑꯅꯤꯅ "ꯀꯩꯁꯨ ꯇꯧꯗꯦꯗ, ꯇꯨꯝꯃꯣ" ꯑꯁꯨꯝꯅ ꯍꯥꯏꯔꯛꯈꯤ꯫ ꯃꯇꯝꯗꯨꯗ ꯑꯩꯉꯣꯟꯗ ꯀꯅꯥꯅꯣ ꯈꯪꯗꯕ ꯑꯃꯅ ꯀꯧꯔꯛꯈꯤ꯫ ꯃꯗꯨꯗ ꯑꯩꯅ ꯌꯦꯡꯕꯗ ꯆꯟꯆꯟ ꯑꯣꯏꯔꯒ ꯂꯩꯔꯝꯈꯤ꯫ ꯑꯩꯅ ꯃꯥꯒꯤ ꯃꯅꯥꯛꯇ ꯆꯪꯉꯒ ꯀꯩꯅꯣ ꯍꯥꯏꯅ ꯍꯪꯒꯦ ꯇꯧꯔꯤꯉꯩ
moi ani wari sanabagi khonjal taki maduda aina amuk kana kana none haiduna yingbada chanchan saraga aibu kaurakpa oiramki aina chanchan saraga lairiba aduda yinglubada mamito lauthoaga aibu sadogi yinglamki madu ubada ai kanna lauraga sensillaklei madu urubadigi aigido amuk haurakle matamduda aidi wakhal tadre ai isa khagjadana phaglang da kage tawbadagi khamnaba aduga ai mi makok chage hairakpa asigumba kaya tawraki adubu aibu phariba imanabi ani aduna adudi saba yade ne haiduna phanaki aina wakhal tarakpada ai kaidawkhrage haina hangi maruda chanchanna na hojik mi makok chage haire haina aingonda tamlakhi madu tarubadagi ai amuk haurakle aduga ka adudagi chen ke tawi maruda makoi anina aibu kan phaki marudagi ngaihak leraga amuk faraki masigi matung inna makhoi su lagle makhoi sak chanaba ama satlubani makhoina laklaga aigi mawong aduta kaidorage haina hanglaki aina su ai kaidorage haina hangki maduda makhoi su bhap taraduna kaim tawde yare potharo haiduna ai adum pothadki numit adum haukhre mathangi nongal badadi karisu tawrakhidrei wari asi tabiribasingna phagi tarambadi yai adubu wari asibu tharaklibi henthoi bina mahak masada thukibani hairi